ꯗ꯭ꯌꯨꯇꯤ ꯇꯧꯃꯤꯟꯅꯔꯤꯕ ꯏꯟꯗꯤꯌꯟ ꯔꯤꯖꯔꯚ ꯕꯦꯇꯥꯂꯤꯌꯟ, IRBꯒꯤ ꯖꯋꯥꯟ ꯃꯁꯦꯟ ꯃꯔꯩ ꯌꯦꯠꯅꯔꯛꯄꯗꯒꯤ IRBꯒꯤ ꯍꯦꯗ ꯀꯣꯟꯁꯇꯦꯕꯜ ꯑꯃꯅ ꯑꯇꯣꯞꯄ ꯖꯋꯥꯟ ꯑꯃꯕꯨ ꯅꯣꯡꯃꯩꯅ ꯀꯥꯞꯇꯨꯅ ꯍꯥꯠꯈ꯭ꯔꯦ꯫ ꯆꯦꯟꯅꯔꯤꯕ IRBꯒꯤ ꯍꯦꯗ ꯀꯣꯟꯁꯇꯦꯕꯜ ꯑꯗꯨ ꯄꯨꯂꯤꯁꯅ ꯊꯧꯗꯣꯛ ꯊꯣꯛꯐꯝꯗꯒꯤ ꯐꯥꯒꯠꯈ꯭ꯔꯦ꯫ ꯍꯥꯏꯔꯤꯕ ꯊꯧꯗꯣꯛ ꯑꯁꯤ ꯑꯔꯨꯅꯥꯆꯜ ꯄ꯭ꯔꯗꯦꯁꯀꯤ ꯗꯣꯏꯃꯨꯈꯇ ꯂꯩꯕ ꯔꯥꯖꯤꯕ ꯒꯥꯟꯙꯤ ꯌꯨꯅꯤꯚꯔꯁꯤꯇꯤꯗ ꯗꯤꯄ꯭ꯂꯣꯏ ꯇꯧꯕꯅꯤ꯫ ꯃꯐꯝ ꯑꯗꯨꯃꯛꯇꯗ ꯊꯧꯗꯣꯛ ꯑꯗꯨ ꯉꯔꯥꯡ ꯊꯣꯛꯈꯤꯕꯅꯤ ꯍꯥꯏꯔꯤ꯫ ꯄꯥꯎꯁꯤꯅ ꯍꯥꯏ, ꯑꯅꯤꯁꯨꯕ IRBꯒꯤ ꯍꯦꯗ ꯀꯣꯟꯁꯇꯦꯕꯜ ꯋꯥꯡꯔꯨ ꯇꯥꯏꯗꯣꯡꯅ ꯀꯣꯟꯁꯇꯦꯕꯜ ꯁꯤꯡꯔꯤ ꯃꯃꯥꯏ ꯑꯅꯤꯒꯤ ꯃꯔꯛꯇ ꯅꯨꯃꯤꯗꯥꯡ ꯃꯔꯩ ꯌꯦꯠꯅꯔꯛꯄꯗꯒꯤ ꯊꯧꯗꯣꯛ ꯑꯗꯨ ꯊꯣꯛꯈꯤꯕꯅꯤ ꯍꯥꯏꯅ ꯗꯣꯏꯃꯨꯈ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯏꯟꯌꯥ ꯑꯦꯂꯦꯅ ꯐꯣꯡꯗꯣꯔꯛꯂꯤ꯫ ꯄꯥꯎꯁꯤꯅ ꯍꯥꯏ, ꯃꯁꯥꯗ ꯅꯣꯡꯃꯩ ꯃꯔꯨ ꯑꯅꯤ ꯄꯥꯟꯗꯕ ꯀꯣꯟꯁꯇꯦꯕꯜ ꯃꯃꯥꯏ ꯈꯨꯗꯛꯇ ꯅꯍꯥꯔꯂꯥꯒꯨꯟꯗ ꯂꯩꯕ Tomo Riba Institute of Health and Medical Scienceꯇ ꯄꯨꯈꯠꯂꯛꯇꯨꯅ ꯂꯥꯏꯀꯠꯅꯈꯤ꯫ ꯑꯗꯨꯕꯨ ꯂꯥꯏꯀꯠꯅꯕ ꯉꯝꯗꯅ ꯁꯤꯈꯤ꯫ ꯈꯨꯗꯛꯇ ꯄꯨꯂꯤꯁꯀꯤ ꯇꯤꯝ ꯑꯃꯅ ꯃꯐꯝ ꯑꯗꯨꯗ ꯆꯪꯁꯤꯟꯗꯨꯅ ꯆꯦꯟꯅꯔꯤꯕ ꯍꯦꯗ ꯀꯣꯟꯁꯇꯦꯕꯜ ꯑꯗꯨ ꯐꯥꯒꯠꯄꯒ ꯂꯣꯏꯅꯅ ꯅꯣꯡꯃꯩ ꯑꯃꯗꯤ ꯀꯥꯞꯄ ꯌꯥꯔꯤꯕ ꯃꯔꯨ 28 ꯑꯃꯗꯤ ꯀꯥꯞꯊꯣꯛꯈ꯭ꯔꯕ ꯇꯣꯛꯅꯤꯡ ꯑꯅꯤ ꯂꯧꯈꯠꯈꯤ ꯍꯥꯏꯔꯤ꯫